ꯑꯔꯥꯝꯕꯥꯏ ꯇꯦꯡꯒꯣꯜꯒꯤ ꯂꯨꯆꯤꯡꯕ ꯀꯣꯔꯧꯉꯥꯟꯕ ꯈꯨꯃꯟꯅ ꯊꯥꯗꯣꯔꯛꯄ ꯋꯥꯔꯣꯜ ꯑꯃꯒꯤ ꯃꯇꯨꯡ ꯏꯟꯅ, ꯑꯣꯜ AT unit 1 two 55 ꯀꯦꯝꯞꯁꯤꯡꯗ ꯂꯣꯏꯅ ꯁꯦꯝ ꯁꯥꯗꯨꯅ ꯂꯩꯒꯗꯕꯅꯤ꯫ ꯂꯥꯛꯂꯤꯕ ꯗꯦꯠ 24, ꯂꯩꯕꯥꯛꯁꯤꯒꯤ ꯃꯩꯇꯩ MLA, MP, minister, opposition, ruling ꯂꯣꯏꯅꯃꯛ ꯑꯃꯗꯤ ꯑꯣꯅꯔꯦꯕꯜ CM ꯌꯥꯎꯅ ꯀꯪꯂꯥ ꯎꯇ꯭ꯔꯥ ꯃꯃꯥꯡꯗ ꯐꯝꯂꯒ ꯏꯔꯩꯄꯥꯛ ꯏꯐꯨꯔꯨꯞꯀꯤ ꯑꯔꯣꯏꯕ ꯋꯥꯔꯦꯞ ꯂꯧꯒꯅꯤ꯫ ꯃꯁꯤꯗ ꯗꯤꯜꯂꯤꯗ ꯂꯩ, ꯑꯗꯨꯗ ꯂꯩ ꯍꯥꯏꯗꯨꯅ ꯑꯃꯠꯇ ꯂꯩꯊꯣꯛꯄ ꯌꯥꯔꯣꯏ, ꯂꯣꯏꯅꯃꯛ ꯂꯥꯛꯀꯗꯕꯅꯤ꯫ ꯃꯁꯤꯗ ꯂꯥꯛꯇꯕꯁꯤꯡ ꯃꯩꯇꯩꯅꯤ ꯈꯜꯂꯔꯣꯏ, ꯃꯔꯩꯕꯥꯛ ꯃꯐꯨꯔꯨꯞꯀꯤ ꯌꯦꯛꯅꯕꯅꯤ ꯂꯧꯒꯅꯤ꯫ ꯑꯗꯨꯒ AT ꯀꯔꯤꯅꯣ ꯈꯪꯍꯟꯒꯅꯤ꯫ ꯃꯁꯤꯗ ꯑꯐ ꯐꯠꯇ ꯃꯁꯥꯅ ꯄꯨꯒꯗꯕꯅꯤ꯫ ꯑꯩꯈꯣꯏꯅ MLA, minister, MP ꯑꯣꯏꯅ ꯈꯜꯂꯒ ꯀꯧꯕ ꯅꯠꯇꯦ, ꯃꯩꯇꯩ ꯑꯃꯅꯤ ꯈꯜꯂꯒ ꯀꯧꯕꯅꯤ꯫ ꯑꯗꯨꯒ ꯃꯍꯥꯛꯅ ꯃꯈꯥ ꯇꯥꯔꯗꯨꯅ, ATꯒꯤ ꯊꯧꯅꯥ ꯐꯔꯕ ꯏꯆꯤꯜ ꯏꯅꯥꯎꯁꯤꯡ, ꯗꯦꯠ 24 ꯄꯨꯡ 10 ꯀꯪꯂꯥꯒꯤꯗꯃꯛ ꯁꯦꯝ ꯁꯥꯔꯣ, ꯏꯔꯩꯕꯥꯛ ꯏꯐꯨꯔꯨꯞꯀꯤꯗꯃꯛ ꯑꯩꯈꯣꯏ ꯁꯤꯔꯕꯁꯨ ꯆꯪꯂꯕꯁꯨ ꯍꯜꯂꯔꯣꯏ ꯍꯥꯏꯗꯨꯅ ꯂꯥꯏꯕꯨꯡ ꯂꯥꯏꯕꯨꯡꯁꯤꯡꯗ ꯋꯥꯁꯛ ꯄꯔꯩ ꯆꯟꯈꯤꯕ ꯉꯥꯛꯇꯅꯤ꯫ ꯋꯥꯁꯛ ꯉꯥꯛꯄ ꯃꯇꯝ ꯑꯣꯏꯔꯦ꯫